ꯃꯨꯛꯕꯥꯡ ꯇꯧꯔꯤꯁꯦ꯫ ꯑꯗꯨꯒꯤ ꯍꯣꯇꯦꯜꯗꯨꯗꯅ ꯑꯣꯛ ꯑꯇꯥꯎ ꯐꯪꯉꯦ, ꯑꯗꯨꯒꯤ ꯍꯣꯇꯦꯜꯗꯨꯗꯅ ꯁꯟ ꯑꯇꯥꯎ ꯐꯪꯉꯦ, ꯑꯗꯩ ꯑꯗꯨꯗꯨꯒꯤ ꯑꯗꯨꯃꯥꯏꯅ ꯇꯧꯔꯦ, ꯑꯩ ꯁꯨꯃꯥꯏꯅ ꯆꯥꯛ ꯆꯥꯖꯔꯒꯦ ꯌꯦꯡꯕꯤꯔꯣ, ꯑꯗꯩꯗꯤ ꯑꯣꯛ ꯃꯇꯨꯝ ꯁꯨꯃꯥꯏꯅ ꯆꯤꯛꯆꯔꯒꯦ, ꯁꯟ ꯃꯇꯨꯝ ꯁꯨꯃꯥꯏꯅ ꯆꯤꯛꯆꯔꯒꯦ, ꯉꯥꯅꯨ ꯊꯣꯡꯕ ꯁꯨꯃꯥꯏꯅ ꯆꯥꯖꯔꯒꯦ, ꯉꯥ ꯊꯣꯡꯕ ꯁꯨꯃꯥꯏꯅ ꯆꯥꯖꯒꯦ, ꯆꯒꯦꯝ ꯄꯣꯝꯕꯅ ꯁꯨꯃꯥꯏꯅ ꯆꯥꯖꯒꯦ, ꯊꯔꯣꯏꯅ ꯁꯨꯃꯥꯏꯅ ꯆꯨꯞꯆꯒꯦꯅ꯫ ꯑꯣꯛ ꯌꯦꯟ ꯂꯣꯏ ꯇꯣꯛꯈ꯭ꯔꯣ꯫ ꯊꯔꯣꯏ ꯂꯩꯕꯒꯤ ꯁꯛꯇꯤꯐꯥꯎ ꯂꯩꯇ꯭ꯔꯕꯅꯦꯕ ꯑꯩꯈꯣꯏ ꯃꯅꯤꯄꯨꯔꯒꯤ ꯃꯤꯁꯤꯡꯁꯦ ꯍꯧꯖꯤꯛꯁꯦ꯫ ꯏꯝꯐꯥꯜꯗ ꯂꯩꯔꯤꯕ ꯋꯥ ꯈꯛꯀꯤ, ꯃꯤ ꯈꯛꯀꯤ ꯈꯟꯕꯤꯒꯅꯨ꯫ ꯃꯣꯔꯦꯗ ꯂꯩꯔꯝꯕ, ꯆꯨꯔꯆꯥꯟꯄꯨꯔꯗ ꯂꯩꯔꯝꯕ ꯃꯤ ꯃꯌꯥꯝꯁꯦ ꯀꯔꯝꯍꯥꯏꯅ ꯂꯩꯔꯤꯒꯦ ꯍꯧꯖꯤꯛꯁꯦ? ꯔꯤꯂꯤꯐ ꯀꯦꯝꯞꯇ ꯂꯩꯔꯦ, ꯑꯗꯨ ꯙꯨꯞ ꯈꯔ ꯁꯥꯔꯦ, ꯃꯣꯝꯕꯇꯤ ꯁꯥꯔꯦ, ꯃꯤ ꯂꯣꯏꯅ ꯑꯗꯨ ꯍꯥꯏꯗꯤ ꯍꯦꯛꯇ ꯃꯤ ꯈꯨꯗꯤꯡꯃꯛ ꯂꯣꯏꯅ ꯇꯧꯅꯤ꯫ ꯃꯤ ꯑꯃꯅ ꯃꯤ ꯑꯃꯗ ꯀꯌꯥ ꯃꯇꯦꯡ ꯄꯥꯡꯗꯣꯏꯅꯣ? ꯇꯧꯕꯇꯕꯨ ꯑꯩꯅ ꯍꯥꯏꯅꯤꯡꯉꯤꯁꯦ, ꯑꯩꯈꯣꯏꯒꯤ ꯏꯔꯝꯗꯝꯗ ꯂꯩ ꯂꯩꯅ ꯑꯩꯈꯣꯏꯒꯤ ꯃꯤꯁꯤꯡꯁꯦ, ꯑꯩꯈꯣꯏꯒꯤ ꯃꯅꯤꯄꯨꯔꯤꯁꯤꯡꯁꯦ ꯑꯩꯈꯣꯏ ꯔꯤꯐ꯭ꯌꯨꯖꯤ ꯑꯣꯏꯈꯠꯂꯛꯑꯕꯅꯦꯕ ꯍꯧꯖꯤꯛꯁꯦ꯫ ꯑꯗꯣ ꯁꯤ ꯃꯔꯛꯁꯤꯗ ꯃꯣꯏ ꯃꯨꯛꯕꯥꯡ ꯇꯧꯕ ꯀꯥꯡꯕꯨꯁꯤꯅ ꯁꯟ ꯃꯇꯨꯝꯒ ꯆꯤꯛꯇꯅ, ꯌꯦꯟ ꯃꯇꯨꯝꯒ ꯆꯤꯛꯇꯅꯒ ꯇꯧꯔ, ꯀꯔꯤ ꯂꯣꯖꯤꯛꯅꯣ ꯁꯤꯅꯦ ꯑꯩꯅ ꯈꯜꯂꯤꯁꯦ꯫ ꯃꯆꯨꯗꯤ ꯐꯖꯔꯦꯍꯦ꯫ ꯑꯁ, ꯁꯤꯃꯗꯤ ꯍꯥꯎꯔꯦꯍꯦ꯫ ꯅꯣꯏ ꯃꯨꯛꯕꯥꯡ ꯇꯧꯔꯤꯕ ꯅꯣꯏ ꯅꯃꯥꯏꯗꯨꯕꯨ ꯀꯗꯥꯏ ꯄꯥꯟꯒꯦ ꯁꯤꯅꯤꯗ꯫ ꯅꯦꯁꯅꯦꯜ ꯍꯥꯏꯋꯦ ꯂꯥꯟ ꯉꯝꯗꯗꯅ ꯍꯧꯖꯤꯛꯁꯦ ꯁꯂꯥꯛ ꯁꯥ ꯂꯩꯔꯤꯅꯦ ꯍꯧꯖꯤꯛꯁꯦ꯫ ꯄꯣꯠꯀꯤ ꯃꯃꯜꯁꯦ ꯑꯩꯈꯣꯏ ꯃꯅꯤꯄꯨꯔꯗ ꯀꯌꯥꯝ ꯇꯥꯡꯈ꯭ꯔꯒꯦ ꯌꯦꯡꯉꯣ, ꯀꯌꯥꯝ ꯋꯥꯡꯈ꯭ꯔꯒꯦ ꯌꯦꯡꯉꯣꯕ꯫ ꯑꯗꯨꯃꯗꯤ ꯎꯗ꯭ꯔꯦ ꯅꯣꯏꯅ, ꯅꯣꯏꯒꯤ ꯑꯣꯟꯂꯤ ꯅꯣꯏ ꯀꯟꯇꯦꯟꯁꯇꯣ ꯀꯔꯤ ꯍꯥꯏꯅꯤ? ꯑꯁ, ꯑꯩꯗꯤ ꯁꯨꯃꯥꯏꯅ ꯈꯔ ꯇꯧꯔꯒ ꯁꯟ ꯃꯇꯨꯝ ꯑꯃ, ꯌꯦꯟ ꯃꯇꯨꯝ ꯑꯃ, ꯑꯣꯛ ꯃꯇꯨꯝ ꯑꯃ ꯆꯥꯔꯒ ꯊꯔꯣꯏ ꯊꯣꯡꯕ ꯇꯧꯔꯒ, ꯊꯔꯣꯏ ꯊꯣꯡꯕ ꯇꯣꯛꯈ꯭ꯔꯣ, ꯍꯋꯥꯏ ꯄꯋꯥ ꯑꯃ ꯂꯩ ꯉꯝꯗꯕꯒꯤ ꯐꯤꯕꯝ ꯂꯥꯛꯑꯕꯅꯦ ꯑꯩꯈꯣꯏ ꯃꯅꯤꯄꯨꯔꯁꯤ ꯂꯣꯏꯔꯕ ꯁꯤꯁꯦ꯫ ꯒ꯭ꯌꯥꯟ ꯇꯥꯔꯦꯀꯣ? ꯃꯨꯛꯕꯥꯡ ꯇꯧꯔꯤꯕꯁꯤꯡ, ꯑꯩꯅ ꯍꯥꯏꯖꯔꯤꯁꯦ ꯅꯣꯏꯗ, ꯑꯩꯅ ꯅꯣꯏꯕꯨ ꯌꯥꯝꯅ ꯎꯁꯤꯠ ꯊꯑꯣꯏꯗꯕ ꯋꯥ ꯅꯠꯇꯦ, ꯑꯩ ꯅꯣꯏꯕꯨ ꯌꯥꯝ ꯔꯦꯁꯄꯦꯛ ꯇꯧꯋꯦ꯫ ꯑꯗꯨ ꯑꯗꯨꯝ ꯈꯤꯇꯪ ꯈꯟꯕꯤꯌꯣ, ꯈꯔ ꯈꯜꯂꯣꯀꯣ꯫ ꯑꯩꯅ ꯍꯥꯏꯁꯦ, we are all Manipuris. ꯑꯗꯣ ꯃꯣꯏꯒꯤꯗꯃꯛꯇ, ꯑꯁ, ꯅꯍꯥꯟ ꯂꯥꯟꯗꯤ ꯅꯍꯥꯟ ꯂꯣꯏꯈ꯭ꯔꯕꯅꯦ꯫ ꯃꯣꯏ ꯀꯩꯅꯣ, ꯐꯠꯇꯕꯅꯦ ꯑꯗꯣ, ꯇꯧꯒꯅꯨ ꯑꯗꯨꯝꯕꯗꯣ ꯀꯣ꯫